ꯃꯌꯥꯝ ꯉꯁꯤꯁꯦ ꯑꯗꯨꯝ ꯂꯩꯅꯀꯣ ꯄꯄꯥꯁꯦ ꯑꯗꯨꯝ ꯅꯤꯡꯁꯤꯡꯉꯛꯄ ꯈꯜꯂꯣꯏꯑꯕ ꯍꯥꯏꯗꯤ ꯑꯗꯨꯝ ꯊꯕꯛ ꯁꯨꯈ꯭ꯔꯗꯤꯀꯣ ꯑꯗꯨꯝ ꯅꯤꯡꯁꯤꯡꯗꯦꯀꯣ ꯑꯗꯨꯝ ꯈꯟꯕ ꯍꯧꯔꯨꯔꯗꯤ ꯑꯗꯨꯝ ꯆꯥꯛ ꯊꯣꯡꯉꯁꯨ ꯑꯗꯨꯝ ꯀꯞꯅꯤꯡꯉꯤ ꯀꯣꯟ ꯐꯦꯡꯅ ꯏꯇꯣꯠꯇ ꯂꯩꯔꯒꯅ ꯑꯃꯨꯛ ꯍꯦꯟꯅ ꯄꯨꯛꯅꯤꯡꯁꯦ ꯅꯨꯡꯁꯤꯕ ꯍꯦꯜꯂꯦ ꯑꯗꯨꯝ ꯀꯞꯅꯤꯡꯉꯤ ꯈꯜꯂꯔꯣꯏ ꯍꯥꯏꯅ ꯌꯥꯗꯦꯀꯣ ꯆꯍꯤ ꯑꯃ ꯐꯖꯔꯛꯇꯣꯔꯦ ꯊꯥ 3 ꯐꯥꯈꯔꯦ ꯑꯩꯈꯣꯏ ꯄꯄꯥ ꯂꯩꯈꯤꯗꯕ इखꯪ ꯈꯪꯍꯧꯗꯅ ꯐꯖꯕꯅ ꯑꯗꯨꯝ ꯄꯨꯝꯅꯃꯛ ꯂꯪꯊꯣꯛꯑꯃ ꯍꯨꯟꯗꯣꯛꯑꯃꯒ ꯆꯠꯈ꯭ꯔꯦ ꯍꯜꯂꯣꯏ ꯍꯥꯏꯕ ꯌꯥꯗꯦ ꯑꯗꯨꯝ ꯃꯇꯝ ꯌꯧꯔꯒ ꯑꯗꯨꯝ ꯅꯤꯡꯁꯤꯡꯉꯛꯏ ꯑꯩꯒꯤꯗꯗꯤ ꯌꯥꯝꯅꯁꯨ ꯂꯥꯛꯊꯣꯛ ꯂꯥꯛꯁꯤꯟꯁꯨ ꯌꯥꯝꯅ ꯇꯧꯔꯝꯗꯦ ꯍꯥꯀꯨꯝꯒꯤ ꯃꯃꯥꯡꯒꯤ ꯄꯨꯖꯥꯒꯤ ꯃꯅꯥ ꯑꯗꯨꯋꯥꯏꯗꯨꯒꯅꯤ ꯂꯩꯈꯤꯗꯕꯗꯣ ꯑꯗ ꯁꯤꯒ ꯊꯥ 3 ꯐꯥꯈꯔꯦ ꯆꯍꯤ ꯐꯥꯖꯤꯜꯂꯛꯇꯣꯔꯦ ꯆꯠꯈꯤꯕ ꯈꯪꯍꯧꯗꯦ ꯑꯗꯨꯝ ꯍꯔꯥꯎꯕ ꯅꯨꯡꯉꯥꯏꯕ ꯃꯌꯥꯝ ꯑꯃ ꯇꯧꯔꯒꯁꯨ ꯑꯗꯨꯝ ꯃꯔꯛꯇ ꯑꯗꯨꯝ ꯅꯤꯡꯁꯤꯡꯉꯛꯏꯀꯣ ꯏꯄꯥ ꯀꯧꯕꯅꯤꯅ ꯑꯗꯨꯝ ꯃꯔꯛꯇ ꯅꯤꯡꯁꯤꯡꯉꯛꯏ ꯑꯗꯣ ꯀꯅꯥꯝꯇꯁꯨ ꯍꯥꯏꯅꯤꯡꯉꯥꯏ ꯈꯣꯠꯅꯤꯡꯉꯥꯏ ꯂꯩꯇꯕꯅꯤꯅ ꯏꯊꯟꯇ ꯑꯗꯨꯝ ꯀꯣꯟ ꯐꯦꯡꯉꯦ ꯆꯥꯛ ꯊꯣꯡꯉꯦ ꯏꯊꯟꯇ ꯑꯗꯨꯝ ꯄꯨꯛꯅꯤꯡ ꯅꯨꯡꯁꯤꯔꯛꯏ ꯑꯩꯒꯤꯗꯁꯨ ꯇꯣꯏꯅꯁꯨ ꯂꯥꯛꯄ ꯉꯝꯃꯝꯗꯦ ꯂꯥꯞꯄꯦ ꯍꯥꯏꯅ ꯑꯩꯅꯁꯨ ꯇꯣꯏꯅꯁꯨ ꯆꯠꯄ ꯉꯝꯗꯦ ꯅꯤꯡꯁꯤꯡꯉꯔꯣꯏ ꯍꯥꯏꯕ ꯌꯥꯗꯦꯀꯣ ꯑꯗꯨꯝ ꯅꯤꯡꯁꯤꯡꯉꯛꯏ ꯀꯥꯎꯊꯣꯛꯑꯒꯦ ꯈꯜꯂꯔꯣꯏꯒꯦ ꯍꯥꯏꯕꯁꯨ ꯌꯥꯗꯦ ꯑꯗꯨꯝ ꯃꯇꯝ ꯌꯧꯔꯒ ꯑꯗꯨꯝ ꯅꯤꯡꯁꯤꯡꯉꯛꯏ ꯂꯥꯡꯅ ꯈꯣꯠꯅ ꯂꯩꯈ꯭ꯔꯒꯗꯤ ꯑꯗꯨꯝ ꯈꯔ ꯐꯩꯀꯣ ꯑꯗꯨꯃꯥꯏꯅ ꯑꯗꯨꯝ ꯏꯊꯣꯟꯗ ꯄꯨꯛꯅꯤꯡ ꯂꯩꯔꯛꯄ ꯃꯇꯥꯡꯗ ꯑꯣꯏꯔꯗꯤ ꯄꯨꯛꯅꯤꯡ ꯑꯁꯦ ꯑꯗꯨꯝ ꯅꯨꯡꯁꯤꯔꯛꯑꯦꯕ ꯑꯗꯣ ꯃꯥꯅ ꯑꯩꯒꯤ ꯌꯨꯝꯗ ꯂꯣꯏꯕ ꯑꯣꯏꯅ ꯂꯥꯁ ꯍꯥꯏꯗꯤ ꯀꯔꯝꯕ ꯃꯇꯝꯗꯅꯣ ꯊꯥꯗꯨꯗꯤ ꯀꯥꯎꯈ꯭ꯔꯦꯀꯣ ꯑꯗꯨꯒ ꯑꯍꯤꯡ ꯑꯃꯈꯛꯇꯪꯇꯅꯤ ꯑꯩꯒꯤꯗ ꯂꯦꯛꯑꯝꯃꯤꯁꯦ ꯄꯄꯥꯅ ꯑꯗꯨ ꯑꯍꯤꯡꯗꯨꯝꯗꯪꯗꯅꯤ ꯑꯩꯒꯤꯗ ꯂꯦꯛꯑꯝꯕ मासु तोय तोयनासु हाइदि मिगी युमदसु हाइदि मिगी युम हाइबा तारेको आइगी युम ओरगसु को अदो युमदगी अतोपा युमदा लेको खपसे मा के हाइनाजदेबको अदो अदुदुना मा लई लामदे नोंमा खक हिंग मखलते एगिददि लेकिको अदुना मागी अलोइबा ओइरम यानि अदैदि अइनसु ꯆꯨꯝꯁꯨ ꯂꯥꯞꯄꯦ ꯂꯝꯁꯨ ꯂꯨꯝ ꯂꯥꯞꯄꯦ ꯍꯥꯏꯇꯥꯔꯦꯀꯣ ꯌꯥꯔꯤꯕꯣꯟ ꯁꯤꯜꯆꯔ ꯍꯥꯏꯁꯤꯗꯤ ꯑꯗꯨꯝ ꯂꯥꯞꯄꯤꯗꯅꯀꯣ ꯑꯗꯩꯗꯤ ꯑꯩꯒꯤꯁꯨ ꯌꯨꯝꯗ ꯃꯤ ꯂꯩꯇꯕ ꯏꯊꯣꯟꯇꯅꯤ ꯃꯧ ꯑꯗꯩꯗꯤ ꯑꯩꯈꯣꯏꯒꯤ ꯏꯀꯨꯕꯣꯛꯁꯨ ꯁ꯭ꯇꯣꯛꯇ ꯂꯩꯕꯅꯤꯅ ꯑꯩ ꯇꯣꯏꯅ ꯑꯩꯅꯁꯨ ꯍꯥꯏꯗꯤ ꯑꯅꯥꯕ ꯑꯃ ꯂꯣꯏꯅꯅ ꯂꯩꯕꯅꯤꯅ ꯆꯠꯄ ꯉꯝꯗꯦ ꯑꯉꯥꯡꯒꯤ ꯄꯔꯤꯈꯥ ꯊꯥꯕ ꯂꯣꯏꯔꯛꯄꯗ ꯐꯥꯏꯅꯦꯜ ꯑꯦꯛꯖꯥꯝ ꯊꯥꯕ ꯂꯣꯏꯔꯛꯄꯗ ꯑꯗꯨꯒꯨꯝꯕ ꯃꯇꯝ ꯐꯪꯕꯗ ꯑꯗꯨꯃꯥꯏꯅ ꯆꯍꯤꯒꯤ ꯑꯃꯨꯛꯃꯨꯛꯇꯤ ꯌꯨꯝ ꯆꯠꯂꯦꯕ ꯑꯗꯣ ꯃꯃꯥꯡ ꯆꯍꯤꯗꯗꯤ ꯑꯩꯅ ꯆꯤꯆꯦꯁꯨ मासु लैबा चत्तोरी मासु सिलचरदा लैरगसु युमदा लैबा हाइदि खंगदबनिको खंगदेदना अदुदना मासु लैबा चत्तोरी अदे अइसु लैबा चत्तोरी हाइना अखोय पुन्ना अदुगी मतांगदनिको अइ मा पुन्ना लैमिनगिबा अदुगै अदुगी मतुंगदगनी पपाना लैगिद्रिसे अदो निंजंगरोय हाइबा यादे अदुम निंजंगई अइना ngana yum palagasu yam kuina laimina haudragasu ko sigana laibagina hendi helabani adu eragasu dum निंजंगई मतम मतम यौरगा अदा चही फरक तोरे लैखिदबदुसु कमाइन लैखिदुन हाइदि नाना खोना लैबदो ओइरमगदि खरसु फबबा इखंग खंगौदना इथा थाजदना लैखिदबनिना अमुक हेना नुंगाइते बा हाइदि उनाना पोट अमा पिजबगी नारे खोले सेवा अमा नांथौबा अदुगुम्बा करिगुम्बा फंगौदना इथा थाजदना लैखिदबनिना अमुक हेना नुंगाइते अदुगा चटपदुगगी अमपो आई चट्री अदुगा पाना लैगिदा मतुंदगी सुराद यावरु खोलुगा मतुंदगी चलुद्री अदगी यावसंग चटकायना खनबनेबा यावसंग चलुगे आइना तौबा अदुगा मु अखोगी उबोक्से माजी हानादगी स्टोक ओइना लैबनिना पैरालाइज ओइना लैबनिना हंदम मु अमुका मु अनाबा अचौबा मा मांगोंदा मु हाइदि ब्रेन मकोकदा तुम्बा यादबगी अमु तोखलक्ता हौजिति केम तौद्रे नॉर्मल ओइखरेबा अदु तौसलपदगी चटपु फंगौद्रे अदुना दुम चट्रे अदो मागी नायेट्रदि मागी केनो मतमदा चही फाबगी केनो मतंगना अदुगा दुम चटकेना खले अदुनी अदुम नुंगाइते पा लैतबा हाइबसेको मसी अदुना दुम निंजंगई मतम मतम यौरगा
ꯀꯩꯒꯤ ꯑꯩꯈꯣꯏꯅ ꯅꯨꯡꯉꯥꯏꯇꯕꯁꯤ ꯀꯩꯒꯤ ꯑꯩꯈꯣꯏ ꯏꯃꯥꯅ ꯑꯃꯨꯛ ꯍꯦꯟꯅ ꯋꯥꯖꯔꯤꯅꯤ ꯊꯋꯥꯏ ꯈꯪꯗꯦ ꯉꯁꯤ ꯍꯥꯏꯌꯦꯅ ꯑꯩꯒꯤꯗꯤ ꯍꯥꯏꯅ ꯑꯃ ꯂꯩꯀꯣ ꯑꯩꯈꯣꯏ ꯃꯥꯒꯤꯗꯤ ꯂꯩꯇ꯭ꯔꯕꯅꯦ ꯄꯄꯥ ꯂꯩꯈꯤꯗꯕꯗꯣ ꯀꯔꯝꯕ ꯃꯑꯣꯡꯗ ꯀꯃꯥꯏꯅ ꯇꯧꯅ ꯂꯩꯈꯤꯗꯕꯅꯣ ꯍꯥꯏꯕꯗꯣ ꯃꯊꯪꯒꯤ ꯚꯤꯗꯤꯑꯣꯗ ꯑꯗꯨꯝ ꯁꯝꯖꯔꯛꯀꯦ ꯑꯗꯨꯝ ꯂꯤꯖꯔꯛꯀꯦ ꯍꯥꯏꯖꯔꯛꯀꯦꯀꯣ ꯃꯌꯥꯝ